ꯍꯜꯂꯣ, ꯏꯆꯤꯜ ꯏꯅꯥꯎ ꯃꯌꯥꯝ ꯄꯨꯝꯅꯃꯛ, ꯑꯩꯈꯣꯏ ꯍꯧꯖꯤꯛ ꯅꯣꯡꯃꯛꯇ ꯄꯣꯠ ꯂꯩꯕ ꯂꯥꯛꯑꯦ, ꯂꯨꯄꯥ 300 ꯄꯤꯕ ꯄꯣꯠꯇꯨ ꯂꯨꯄꯥ 50ꯗ ꯐꯪꯉꯤꯅꯦ, ꯏꯆꯤꯜ ꯏꯅꯥꯎ ꯃꯌꯥꯝ ꯄꯨꯝꯅꯃꯛ꯫ ꯃꯊꯪ ꯉꯁꯤꯒꯤ ꯅꯪꯗ꯭ꯔꯒꯁꯨ ꯃꯊꯪ ꯅꯦꯛꯁ ꯅꯣꯡ ꯆꯨꯕ ꯃꯇꯝꯗ ꯊꯣꯛꯄꯤꯔꯛꯑꯣ, ꯏꯆꯤꯜ ꯏꯅꯥꯎ ꯃꯌꯥꯝ ꯄꯨꯝꯅꯃꯛ꯫ ꯌꯥꯝ ꯍꯣꯡꯅ ꯍꯣꯡꯅ ꯑꯩꯅ ꯄꯤꯖꯒꯅꯤ꯫ ꯍꯅꯨꯕꯤꯅ ꯂꯥꯛꯄꯗꯅ ꯍꯦꯟꯅ ꯍꯣꯡꯅ ꯄꯤꯒꯅꯤ꯫ ꯍꯅꯨꯕꯤ ꯂꯥꯛꯄ ꯂꯨꯄꯥ 60 ꯌꯣꯟꯕꯗꯣ, ꯏꯃꯥ ꯍꯅꯨꯕꯤꯒꯨꯝꯕ ꯂꯥꯛꯄ ꯂꯨꯄꯥ 50ꯗ ꯄꯤꯖꯒꯅꯤ꯫ ꯑꯩꯒꯤ ꯁꯤꯗ ꯂꯩꯕꯤꯕ ꯄꯣꯠ ꯆꯩ ꯃꯌꯥꯝꯁꯦ ꯖꯥꯔ ꯖꯥꯔ ꯑꯩ ꯄꯤꯊꯒꯅꯤ, ꯏꯆꯤꯜ ꯏꯅꯥꯎ ꯃꯌꯥꯝ ꯄꯨꯝꯅꯃꯛ꯫ ꯂꯩꯖꯔꯦ, ꯂꯩꯖꯔꯦ, ꯌꯣꯡꯆꯥꯛ꯫ ꯌꯣꯡꯆꯥꯛ 800꯫ ꯑꯣ, ꯃꯄꯨꯟꯗ 100 100꯫ ꯂꯨꯄꯥ 800, ꯁꯤ ꯃꯄꯨꯟꯁꯤ 800꯫ 800, 800, 800 ꯂꯩꯖꯔꯦ ꯁꯤꯗꯩꯗ꯫ ꯂꯥꯛꯄꯤꯔꯣ, ꯂꯥꯛꯄꯤꯔꯣ ꯃꯌꯥꯝ, 800꯫ ꯑꯍꯣꯡꯕ ꯃꯃꯜ ꯐꯪꯕꯤꯅꯤ ꯃꯌꯥꯝ, ꯂꯥꯛꯄꯤꯔꯣ꯫ ꯑꯥꯏꯁ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯒꯣꯕꯤꯟ ꯑꯦꯝ ꯁꯥꯄꯣꯟ ꯏꯆꯤꯟ ꯏꯅꯥꯎ ꯑꯍꯜ ꯂꯃꯟ ꯃꯌꯥꯝ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ ꯑꯃꯁꯨꯡ ꯈꯣꯏꯔꯝꯖꯔꯤ꯫ ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯑꯗꯣ ꯑꯩꯈꯣꯏ ꯃꯍꯧꯁꯥꯒꯨꯝꯅ ꯉꯁꯤꯁꯨ ꯑꯩ ꯚꯤꯖꯤꯇꯦꯕꯜ ꯌꯣꯟꯕ ꯂꯥꯛꯑꯦ ꯃꯐꯝ ꯑꯁꯤꯗ꯫ ꯑꯗꯨ ꯚꯤꯖꯤꯇꯦꯕꯜ ꯌꯣꯟꯕꯗꯣ ꯃꯊꯪ ꯃꯊꯪ ꯌꯦꯡꯃꯤꯟꯅꯁꯤ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ꯫ ꯑꯗꯣ ꯑꯩꯒꯤ ꯆꯦꯅꯦꯜꯁꯤꯕꯨ ꯅꯨꯡꯁꯤꯕꯤꯗꯨꯅ ꯁꯕꯁꯀ꯭ꯔꯥꯏꯕ ꯑꯦꯟ ꯂꯥꯏꯛ, ꯁꯤꯌꯥꯔ, ꯀꯃꯦꯟ ꯇꯧꯕꯤꯔꯝꯃꯤ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ꯫ ꯑꯗꯨꯗꯤ ꯚꯤꯖꯤꯇꯦꯕꯜ ꯌꯣꯟꯕ ꯍꯧꯒꯥꯏꯔꯒꯦ, ꯌꯦꯡꯕ ꯍꯧꯔꯁꯦ꯫ ꯑꯗꯨꯗꯤ ꯃꯌꯥꯝ ꯅꯣꯡꯃꯥꯏ ꯊꯥꯕ ꯍꯧꯔꯒꯦ꯫ ꯂꯥꯏ ꯏꯃꯥ ꯏꯕꯦꯝꯃ ꯖꯣꯔ ꯁꯤꯜꯂꯣ ꯉꯁꯤꯗꯤ꯫ ꯖꯔ ꯁꯤꯊꯔꯒꯦ꯫ ꯑꯣ, ꯈꯔ ꯊꯤꯛꯆꯤꯟꯂꯒ꯫ ꯅꯠꯇꯦ, ꯑꯩꯁꯨ ꯊꯤꯛꯆꯤꯟꯕꯤꯌꯣꯕ, ꯑꯩꯁꯨ ꯊꯤꯛꯆꯤꯜꯂꯣꯕ, ꯍꯣ꯫ ꯅꯪꯅ, ꯌꯥꯔꯦ꯫ ꯖꯔ ꯀꯩꯀꯩ ꯍꯩꯊꯕ ꯌꯥꯕ ꯄꯣꯠ ꯂꯩ? ꯍꯋꯥꯏ ꯃꯤ ꯍꯥꯟꯅ ꯍꯩꯊꯔꯒꯦ꯫ ꯁꯪꯒꯣꯝ ꯑꯅꯤ ꯍꯩꯌꯨ, ꯏꯆꯟ꯫ ꯍꯋꯥꯏ ꯃꯤ ꯍꯥꯟꯅ ꯖꯔ ꯍꯩꯊꯔꯒꯦ꯫ ꯍꯋꯥꯏ ꯃꯤ ꯂꯥꯛꯑꯦ, ꯍꯋꯥꯏ ꯃꯤ ꯍꯩꯊꯔꯒꯦ, ꯂꯥꯛꯑꯣ, ꯂꯩꯊꯔꯛꯑꯣ, ꯂꯥꯛꯑꯣ꯫ ꯍꯋꯥꯏ ꯃꯤ ꯄꯦꯛ ꯄꯦꯛ ꯂꯥꯎꯕꯤ ꯂꯩꯖꯔꯦ, ꯁꯣꯝ ꯅꯥꯀꯟꯗ ꯃꯌꯥꯝ ꯂꯥꯛꯄꯤꯔꯣ꯫ ꯍꯩꯊꯕ ꯍꯧꯔꯦ꯫ ꯂꯨꯄꯥ 40꯫ ꯂꯤꯔꯕꯅꯤ, ꯄꯦꯛ ꯄꯦꯛ ꯂꯥꯎꯕꯤꯅꯤ꯫ ꯀꯣꯕꯤ ꯄꯦꯛ ꯄꯦꯛ ꯂꯥꯎꯕꯤ ꯂꯩꯔꯦ, ꯂꯨꯄꯥ 5 5 ꯀꯦꯖꯤꯗ꯫ ꯁꯤꯅ ꯀꯩꯅꯣ? ꯁꯤꯅ ꯀꯩꯅꯣ? ꯑꯅꯤꯈꯛꯇꯪ ꯑꯣꯟꯒꯦ꯫ ꯀꯣꯕꯤꯂꯩ ꯂꯨꯄꯥ 30꯫ ꯑꯣ, ꯑꯕꯣꯛ, ꯀꯣꯕꯤꯂꯩ ꯀꯦꯖꯤꯗ ꯀꯌꯥ ꯑꯣꯟꯒꯦ ꯁ꯭ꯋꯥꯏꯗ ꯍꯧꯖꯤꯛꯀꯥꯟꯁꯦ? ꯀꯦꯖꯤ ꯀꯌꯥ, ꯏꯇꯩꯃ? ꯀꯔꯤꯅꯣ? ꯀꯦꯖꯤ ꯀꯌꯥ? ꯃꯉꯥ ꯐꯥꯔꯣꯏ꯫ ꯍꯥ? ꯁꯥꯃ ꯌꯥꯎꯋꯤ꯫ ꯌꯥꯎꯋꯤ꯫ ꯀꯣꯕꯤꯗꯤ ꯑꯗꯨ ꯂꯩ, ꯆꯞ ꯃꯥꯟꯅꯩ ꯏꯇꯩꯃ, ꯄꯣꯂꯥꯡꯗ ꯑꯩꯒꯤꯅꯤ꯫ ꯀꯩꯗꯧꯔꯣ, ꯑꯄꯥꯝ ꯑꯄꯥꯝꯕ ꯂꯩꯕꯤꯕ ꯌꯥꯅꯤ꯫ ꯁꯤꯗꯒꯤ ꯑꯩꯒꯤ ꯂꯩꯔꯤꯕ ꯌꯣꯜꯂꯤꯕ ꯄꯣꯠꯁꯤꯡꯁꯦ, ꯍꯋꯥꯏ ꯃꯤ ꯈꯟꯒꯦꯔꯥ, ꯀꯣꯕꯤ ꯂꯩ ꯈꯟꯒꯦꯔꯥ, ꯄꯦꯔꯦꯛ ꯄꯦꯔꯦꯛ ꯂꯥꯎꯕꯤ ꯈꯜꯂ ꯂꯩꯊꯔꯣ ꯂꯥꯎ꯫ ꯍꯋꯥꯏ ꯃꯤ 40 ꯈꯛꯇꯅꯤ꯫ ꯀꯣꯕꯤ ꯂꯩ ꯏꯇꯦ, ꯂꯨꯄꯥ 30 ꯄꯤꯔꯣ ꯀꯦꯖꯤꯗ꯫ ꯀꯌꯥ ꯄꯤꯒꯦ? ꯍꯥ? 25 ꯂꯧꯔꯣ, ꯂꯧꯔꯣ꯫ 25 ꯃꯌꯥꯝ ꯄꯤꯅꯕ ꯃꯃꯜ ꯖꯥꯠ ꯖꯥꯠ ꯄꯤꯊꯣꯛ ꯂꯣꯏꯔꯦ꯫ ꯑꯩꯅ ꯍꯦꯟꯅ ꯂꯧꯗꯣꯏ ꯅꯠꯇꯦ, ꯏꯇꯩꯃ꯫ ꯂꯥꯛꯄꯤꯔꯣ, ꯂꯥꯛꯄꯤꯔꯣ꯫ ꯀꯣ, ꯄꯣꯠ ꯊꯥꯕ ꯍꯧꯔꯦ꯫ ꯀꯣꯕꯤ ꯐꯨꯜ ꯀꯦꯖꯤꯗ 5 ꯂꯩꯖꯔꯦ꯫ ꯕ꯭ꯔꯣꯀꯣꯂꯤ ꯀꯦꯖꯤ ꯂꯨꯄꯥ 35꯫ ꯍꯋꯥꯏ ꯃꯤ ꯀꯦꯖꯤ ꯂꯨꯄꯥ 40꯫ ꯀꯣꯕꯤ ꯂꯩ ꯑꯉꯧꯕ ꯀꯦꯖꯤ ꯂꯨꯄꯥ 30, 25 ꯍꯥꯏ, 30 ꯍꯥꯏꯕ ꯂꯧꯗꯦ꯫ ꯍꯋꯥꯏ ꯃꯤ 40꯫ ꯄꯤ, ꯄꯤ꯫ ꯌꯥꯔꯦ, 35ꯗꯤ ꯏꯇꯩꯃ꯫ ꯑꯗꯨ ꯇꯧꯔꯅꯨ꯫ ꯑꯆꯣꯏꯕꯗꯤ ꯂꯨꯄꯥ ꯀꯌꯥꯅꯣ ꯑꯗꯨꯗꯤ? ꯀꯦꯖꯤ 5, 5 ꯃꯔꯤ 20, ꯂꯨꯄꯥ 200, 300 ꯍꯟꯊꯕꯩꯅ꯫ ꯂꯨꯄꯥ 200 ꯂꯩꯔꯦꯅ, 300 ꯍꯟꯊꯕ꯫ ꯅꯠꯇꯦ꯫ 40 ꯀꯩꯅꯣꯗꯤ꯫ ꯍꯧꯖꯤꯛ ꯂꯩꯅ ꯕ꯭ꯔꯣꯀꯣꯂꯤ 35꯫ ꯕ꯭ꯔꯣꯀꯣꯂꯤ 35 ꯄꯤꯒꯦ ꯂꯥꯎ꯫ ꯀꯩꯅꯣ, ꯍꯧꯖꯤꯛꯀꯤ ꯅꯨꯄꯤꯗꯨꯔꯣ? ꯅꯠꯇꯦ, 35꯫ ꯑꯗꯨ ꯅꯨꯄꯤ ꯃꯁꯛꯄꯨ ꯈꯪꯖꯗꯦ, ꯏꯇꯩꯃ ꯑꯩ꯫ ꯃꯥꯏ ꯑꯣꯜꯂꯦ, ꯑꯁꯤ ꯀꯩꯅꯣ ꯇꯧꯗꯣꯏꯅꯤ, ꯃꯥ 40, 40꯫ ꯑꯣꯜꯂꯦ, 40꯫ ꯀꯦꯖꯤ 2꯫ ꯑꯁ, ꯑꯆꯣꯏꯕꯗꯤꯅꯤꯅꯦ꯫ ꯑꯆꯣꯏꯕ ꯃꯊꯥ ꯁꯥꯔꯦ꯫ ꯇꯧꯔꯤ ꯊꯕꯛꯁꯦ ꯑꯗꯨꯗꯤ ꯀꯌꯥ ꯇꯥꯔꯦ? ꯑꯃ, ꯂꯨꯄꯥ 220 ꯍꯟꯗꯕ꯫ ꯏꯇꯩꯃ, 500 ꯑꯆꯣꯏꯕ ꯌꯥꯎꯕ꯭ꯔꯣ? ꯏꯇꯩꯃ? ꯍꯥ? ꯏꯃꯥ, 500 ꯑꯆꯣꯏꯕ ꯌꯥꯎꯕꯤꯔꯣ, 500ꯒꯤ꯫ 500ꯗꯨ ꯂꯩ, ꯏꯃꯥ꯫ ꯂꯥꯛꯄ ꯑꯩ ꯁꯥ ꯃꯔꯛꯇ ꯌꯦꯡꯕꯤꯔꯣ꯫ 500 ꯆꯞ ꯆꯥꯕꯅꯦ꯫ 500 ꯅꯪꯅ ꯄꯥꯏꯈꯤꯗꯨꯗꯤ, ꯕꯣꯔꯥ꯫ ꯀꯣꯟꯅ ꯉꯔꯥꯡ ꯁꯪꯃꯤꯟꯅꯈꯤꯕꯗꯣ꯫ ꯆꯨꯝꯃꯗ꯭ꯔꯥ? ꯆꯨꯝꯃꯤ, ꯆꯨꯝꯃꯤ꯫ ꯂꯩꯔꯦ, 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 ꯂꯥꯛꯆꯔꯦ, ꯂꯥꯛꯆꯔꯦ꯫ ꯀꯣꯕꯤ ꯐꯨꯜ ꯑꯍꯨꯝ, ꯑꯆꯣꯏꯕ ꯌꯥꯎꯖꯗ꯭ꯔꯦ, ꯋꯥꯔꯧꯕ ꯌꯥꯗ꯭ꯔꯦ꯫ ꯆꯣꯏꯗꯗꯤ ꯌꯥꯎꯗ꯭ꯔꯦ꯫ 50, ꯑꯣꯀꯦ꯫ ꯃꯆꯥ, ꯃꯆꯥ, ꯃꯆꯥ ꯑꯃ ꯄꯤꯔꯛꯑꯣ꯫ ꯃꯤꯒꯤ ꯙꯔꯃ ꯅꯠꯇꯕ ꯊꯕꯛ ꯇꯧꯕ ꯌꯥꯗꯦ꯫ ꯅꯣꯡ ꯑꯃ ꯖꯝ ꯖꯝ ꯆꯨꯕꯅꯦ꯫ ꯍꯦꯟꯃꯜꯂꯦ, ꯍꯦꯟꯃꯜꯂꯦ, ꯍꯦꯟꯃꯜꯂꯦ꯫ ꯒ꯭ꯔꯥꯝ 200 ꯍꯦꯜꯂꯤ ꯏꯃꯥ꯫ ꯑꯥꯎ, ꯑꯥꯎ, ꯑꯥꯎ꯫ ꯂꯧ, ꯂꯧ, ꯐꯔꯦ ꯏꯃꯥ꯫ ꯍꯥ? ꯐꯥꯗꯦ꯫ ꯐꯥꯗꯦ, ꯐꯥꯗꯦ꯫ ꯀꯦꯖꯤ 1, ꯐꯥꯗꯦ꯫ ꯑꯣ, ꯑꯃ ꯂꯧꯕꯤꯔꯣ, ꯑꯃ ꯇꯤꯟ ꯂꯧꯗꯕ ꯐꯖꯕ ꯐꯥꯔꯁ ꯀ꯭ꯂꯥꯁ, ꯑꯄꯥꯝ ꯑꯄꯥꯝꯕ ꯈꯟꯕꯤꯔꯒ ꯂꯧꯕꯤꯕ ꯌꯥꯏ ꯑꯩꯒꯤꯗꯤ꯫ ꯑꯣ, ꯀꯣꯕꯤ ꯐꯨꯜ ꯑꯍꯨꯝ ꯏꯃꯥ, ꯍꯧꯖꯤꯛ ꯅꯣꯡ ꯆꯨꯔꯦ ꯄꯂꯦꯝ ꯏꯃꯥ, ꯑꯩ ꯆꯣꯠꯂꯦ꯫ ꯑꯗꯨ ꯉꯥꯛꯇꯪ ꯂꯩꯔꯒ ꯁꯤ ꯀꯥꯏꯊꯣꯛ ꯀꯥꯏꯁꯤꯟ ꯇꯧꯕꯗ ꯄꯨꯡꯆꯣꯠ ꯆꯣꯠꯂꯅꯤ ꯍꯥꯏꯕ꯫ ꯑꯗꯨꯒꯤꯅꯤ, ꯋꯥꯔꯧꯕ ꯌꯥꯗꯦ ꯏꯃꯥ, ꯄꯂꯦꯝ ꯏꯃꯥ꯫ ꯑꯣ, ꯏꯃꯥ ꯅꯪꯅ ꯇꯧꯔꯤ ꯀꯩꯅꯣ? ꯕꯣꯔꯥ, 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 ꯑꯩ ꯁꯤ ꯀꯨꯏꯕ ꯂꯩ, ꯍꯦꯛꯇ ꯈꯨꯝꯒꯦ ꯏꯃꯥ, ꯅꯣꯡꯅꯤꯅ ꯇꯧꯔꯁꯤ꯫ ꯑꯣ, 30 ꯄꯤꯕꯤꯔꯝꯃꯣ ꯏꯃꯥ꯫ ꯍꯌꯦꯡ ꯃꯊꯪꯗ ꯑꯃꯨꯛ ꯍꯥꯞꯄꯤꯒꯦ꯫ ꯀꯣꯕꯤ ꯐꯨꯜ ꯀꯦꯖꯤꯗ ꯂꯨꯄꯥ 5 ꯂꯩꯖꯔꯦ꯫ ꯅꯣꯡ ꯑꯆꯨꯕꯅ ꯃꯌꯥꯝ ꯂꯥꯛꯄꯤꯌꯣ꯫ ꯑꯍꯣꯡꯕ ꯃꯃꯜꯗ ꯐꯪꯉꯅꯤ, ꯂꯥꯛꯑꯣ, ꯑꯣꯐꯔ ꯄꯤꯔꯦꯕ꯫ ꯀꯣꯕꯤ ꯐꯨꯜ ꯀꯦꯖꯤꯗ ꯂꯨꯄꯥ 5, 5, 5꯫ ꯍꯋꯥꯏ ꯃꯤ ꯀꯦꯖꯤ ꯂꯨꯄꯥ 40꯫ ꯂꯥꯛꯄꯤꯌꯣ, ꯂꯥꯛꯄꯤꯌꯣ, ꯑꯍꯣꯡꯕ ꯃꯃꯜꯗ꯫ ꯑꯩ ꯆꯣꯛꯊꯣꯛ ꯆꯣꯠꯂꯦ ꯃꯌꯥꯝ꯫ ꯍꯜꯂꯣ, ꯏꯆꯤꯜ ꯏꯅꯥꯎ ꯃꯌꯥꯝ ꯄꯨꯝꯅꯃꯛ, ꯑꯩꯈꯣꯏ ꯍꯧꯖꯤꯛ ꯅꯣꯡꯃꯛꯇ ꯄꯣꯠ ꯂꯩꯕ ꯂꯥꯛꯑꯦ, ꯂꯨꯄꯥ 3 ꯄꯣꯠꯇꯨ ꯂꯨꯄꯥ 50ꯗ ꯐꯪꯕꯤꯅꯤ, ꯏꯆꯤꯜ ꯏꯅꯥꯎ ꯃꯌꯥꯝ ꯄꯨꯝꯅꯃꯛ꯫ ꯃꯊꯪ ꯑꯁꯤꯒꯤ ꯅꯪꯗ꯭ꯔꯒꯁꯨ ꯃꯊꯪ ꯅꯦꯛꯁ ꯅꯣꯡ ꯆꯨꯕ ꯃꯇꯝꯗ ꯊꯣꯛꯄꯤꯔꯛꯑꯣ, ꯏꯆꯤꯜ ꯏꯅꯥꯎ ꯃꯌꯥꯝ ꯄꯨꯝꯅꯃꯛ꯫ ꯌꯥꯝ ꯍꯣꯡꯅ ꯍꯣꯡꯅ ꯑꯩꯅ ꯄꯤꯖꯒꯅꯤ꯫ ꯍꯅꯨꯕꯤꯅ ꯂꯥꯛꯄꯗꯅ ꯍꯦꯟꯅ ꯍꯣꯡꯅ ꯄꯤꯒꯅꯤ꯫ ꯍꯅꯨꯕꯤ ꯂꯥꯛꯄ ꯂꯨꯄꯥ 60 ꯌꯣꯟꯕꯗꯣ, ꯏꯃꯥ ꯍꯅꯨꯕꯤꯒꯨꯝꯕ ꯂꯥꯛꯄ ꯂꯨꯄꯥ 50ꯗ ꯄꯤꯖꯒꯅꯤ꯫ ꯑꯩꯒꯤ ꯁꯤꯗ ꯂꯩꯕꯤꯕ ꯄꯣꯠꯆꯩ ꯃꯌꯥꯝꯁꯦ ꯖꯥꯔ ꯖꯥꯔ ꯑꯩ ꯄꯤꯊꯒꯅꯤ, ꯏꯆꯤꯜ ꯏꯅꯥꯎ ꯃꯌꯥꯝ ꯄꯨꯝꯅꯃꯛ꯫ ꯑꯗꯣ ꯉꯥꯏꯈꯣ, ꯅꯪ ꯍꯥꯏꯗꯣ ꯁꯣꯏꯔꯦ꯫ ꯍꯅꯨꯕꯤ ꯍꯥꯏꯒꯅꯨ꯫ ꯑꯍꯟ ꯑꯣꯏꯔꯕ ꯍꯥꯏꯇꯥꯔꯦ, ꯑꯍꯟ ꯑꯣꯏꯔꯕ ꯃꯤꯅ ꯂꯥꯛꯄ ꯃꯇꯝꯗ ꯑꯩꯅ ꯑꯣꯐꯔ ꯂꯨꯄꯥ 10ꯒꯤ ꯑꯣꯐꯔ ꯂꯩꯖꯩ꯫ ꯂꯥꯛꯄꯤꯔꯣ ꯑꯩꯒꯤ ꯁꯤꯗꯩꯗ, ꯑꯩꯈꯣꯏ ꯁꯤ ꯃꯌꯥꯝꯁꯤ ꯂꯩ, ꯑꯩꯈꯣꯏ ꯁꯤꯗ ꯑꯩꯈꯣꯏ ꯑꯍꯨꯝ ꯃꯔꯤ ꯐꯝꯃꯤꯁꯦ ꯂꯣꯏꯅꯃꯛ ꯍꯧꯖꯤꯛ ꯐꯪꯒꯅꯤ꯫ ꯂꯩꯖꯔꯦ, ꯂꯩꯖꯔꯦ, ꯀꯣꯕꯤ ꯐꯨꯜ ꯄꯦꯕꯦ ꯂꯥꯎꯕꯤ, ꯍꯋꯥꯏ ꯕꯤꯟꯁ ꯂꯩꯖꯔꯦ, ꯍꯧꯖꯤꯛ ꯑꯃꯠꯇ ꯁꯤꯠꯇ꯭ꯔꯦ, ꯍꯧꯖꯤꯛ ꯅꯣꯡ ꯆꯨꯕꯅ ꯃꯔꯝ ꯑꯣꯏꯕ ꯏꯆꯤꯜ ꯏꯅꯥꯎ ꯃꯌꯥꯝ ꯑꯃ꯫ ꯀꯅꯥꯏ ꯌꯣꯡꯆꯥꯛꯅꯣ ꯁꯤꯕꯣ? ꯂꯩꯖꯔꯦ, ꯂꯩꯖꯔꯦ, ꯌꯣꯡꯆꯥꯛ꯫ ꯌꯣꯡꯆꯥꯛ 800꯫ ꯑꯣ, ꯃꯄꯨꯟꯗ 100 100꯫ ꯂꯨꯄꯥ 800, ꯁꯤ ꯃꯄꯨꯟꯁꯤ 800꯫ 800, 800, 800 ꯂꯩꯖꯔꯦ ꯁꯤꯗꯩꯗ꯫ ꯂꯥꯛꯄꯤꯔꯣ, ꯂꯥꯛꯄꯤꯔꯣ ꯃꯌꯥꯝ, 800꯫ ꯑꯍꯣꯡꯕ ꯃꯃꯜ ꯐꯪꯕꯤꯅꯤ ꯃꯌꯥꯝ, ꯂꯥꯛꯄꯤꯔꯣ꯫ ꯌꯥꯏ, ꯀꯣꯕꯤꯁꯤ ꯂꯩꯔꯦ꯫ ꯀꯣꯕꯤ ꯄꯦꯛ ꯄꯦꯛ ꯂꯥꯎꯕꯤ ꯁꯤꯗ ꯂꯩꯖꯔꯦ꯫ ꯁꯤ ꯂꯩꯔꯦ, ꯂꯣꯏ ꯂꯩꯔꯦ, ꯁ꯭ꯋꯥꯏꯗ ꯂꯩꯔꯦ꯫ ꯗꯥ ꯇꯣꯝꯕ! ꯗꯥ ꯇꯣꯝꯕ! ꯑꯣꯐꯔ ꯂꯩꯖꯔꯦ, ꯂꯩꯖꯔꯦ, ꯃꯌꯥꯝ ꯑꯣꯐꯔ ꯂꯩꯖꯔꯦ꯫ ꯀꯣꯕꯤ ꯂꯨꯄꯥ 5ꯗ ꯄꯤꯔꯣ, ꯂꯨꯄꯥ 4ꯗ ꯄꯤꯒꯦ ꯂꯥꯛꯑꯣ ꯍꯧꯖꯤꯛ꯫ ꯉꯥꯏꯈꯣ, ꯒꯣꯕꯤꯟ ꯇꯥ ꯇꯣꯝꯕꯒꯤ ꯐꯨꯔꯤꯠꯁꯤ ꯂꯨꯄꯥ ꯀꯌꯥ ꯄꯤꯕ ꯐꯨꯔꯤꯠꯅꯣ? ꯀꯗꯥꯏꯗꯒꯤ ꯂꯩꯔꯛꯄꯅꯣ? ꯑꯣ, ꯒꯣꯕꯤꯟꯅ ꯂꯩꯕꯤꯕꯅꯤꯅꯦ, ꯏꯕꯦꯝꯃ꯫ ꯑꯣ꯫ ꯌꯥꯝ ꯐꯖꯩ ꯍꯥꯏꯒꯦ ꯇꯧꯕ꯫ ꯁꯤꯗꯅꯦ, ꯀꯣꯕꯤ ꯌꯥꯎꯏ, ꯀꯣꯕꯤ ꯕꯣꯔꯥ ꯑꯃ ꯄꯨꯔꯣ꯫ ꯅꯥꯕꯨ ꯍꯥꯏꯐꯦꯠ ꯀꯪꯕꯗꯤ ꯋꯥꯏꯔꯧ ꯆꯗꯦꯅ ꯍꯥꯏꯔꯨꯔꯦ, ꯑꯗꯨꯅꯅꯦ ꯅꯨꯄꯤ ꯑꯃꯅ ꯍꯥꯏꯃ꯫ ꯑꯩ ꯑꯗꯣ ꯇꯥ ꯇꯣꯝꯕꯒꯤ ꯁꯤ ꯊꯝ ꯌꯥꯗ꯭ꯔꯣ? ꯇꯥ ꯇꯣꯝꯕꯒꯤ ꯐꯨꯔꯤꯠꯁꯦ ꯌꯥꯝ ꯀꯨꯏꯅ ꯆꯠꯀꯅꯤ, ꯅꯨꯡꯁꯥ ꯁꯥꯕꯗꯁꯨ ꯑꯗꯨꯝ ꯏꯪꯉꯅꯤ꯫ ꯑꯗꯨ ꯇꯥ ꯇꯣꯝꯕ, ꯑꯩ ꯀꯩ ꯀꯩꯅꯣ ꯌꯥꯝ ꯍꯥꯏꯅꯤꯡꯉꯦ꯫ ꯑꯗꯣ ꯍꯧꯖꯤꯛ ꯅꯣꯡꯁꯦ ꯍꯥꯡꯈ꯭ꯔꯗꯤ ꯁꯥꯟꯅꯧ ꯂꯣꯏꯅꯤ꯫ ꯍꯣꯏ, ꯅꯣꯡꯁꯤꯅ ꯃꯔꯝ ꯑꯣꯏꯗꯅ ꯇꯧꯔꯤꯅꯦ꯫ ꯅꯣꯡꯁꯤꯅꯅꯦ ꯍꯥꯡꯉꯗꯤꯅꯦ, ꯀꯩꯁꯨ ꯀꯣꯕꯤ ꯐꯨꯜ ꯀꯦꯖꯤꯗ ꯂꯨꯄꯥ 5 ꯊꯥ, ꯀꯩꯁꯨ ꯂꯩꯕ ꯄꯣꯠ ꯅꯠꯇꯦ꯫ ꯂꯨꯄꯥ 200, 200꯫ ꯅꯣꯡꯁꯦ ꯆꯨꯕꯁꯤꯗ ꯄꯣꯠ ꯌꯣꯟꯕ ꯌꯥꯝ ꯋꯥꯔꯦ꯫ ꯑꯗꯨꯅꯅꯦ ꯃꯌꯥꯝ ꯇꯧꯅꯔꯤꯁꯤ꯫ 60 ꯂꯧꯅ 60ꯗ ꯌꯣꯟꯊꯣꯛꯆꯔꯦ꯫ ꯍꯋꯥꯏ ꯀꯥꯇꯤꯕꯤ ꯌꯥꯎꯗꯦ꯫ ꯍꯥ? ꯀꯣꯂꯤ ꯍꯋꯥꯏ ꯂꯨꯄꯥ 60 ꯑꯣꯜꯂꯦ, ꯂꯨꯄꯥ ꯁꯤꯅ ꯈꯔ ꯆꯥꯎꯋꯤ꯫ ꯌꯣꯟꯊꯣꯛꯆꯔꯦ, ꯂꯥꯛꯑꯣ꯫ 60 ꯂꯧꯕ 60ꯗ ꯌꯣꯜꯂꯦ ꯍꯧꯖꯤꯛ꯫ ꯒꯖꯔ, ꯒꯖꯔ꯫ ꯑꯃ ꯇꯥꯔꯛꯀꯗꯧꯔꯦ꯫ ꯍꯧꯖꯤꯛ ꯃꯌꯥꯝ ꯏꯁꯤꯡꯁꯨ ꯄꯨꯝꯇꯥꯎ ꯇꯥꯎꯔꯦ꯫ ꯏꯇꯩꯃ ꯔꯣꯁꯤꯅꯤ ꯁꯤ ꯂꯩꯔꯦ, ꯏꯃꯥ ꯂꯩꯁꯥꯕꯤ ꯁꯤꯗ ꯂꯩꯖꯔꯦ, ꯑꯩꯈꯣꯏꯒꯤ ꯑꯕꯣꯛ ꯁꯨꯃꯟꯁꯤ ꯁꯣꯝ ꯂꯩꯖꯔꯦ꯫ ꯑꯩꯈꯣꯏꯒꯤ ꯏꯇꯩꯃ ꯁꯤꯂꯥ ꯁꯣꯝ ꯂꯩꯖꯔꯦ꯫ ꯁꯣꯝ ꯏꯇꯩꯃ ꯏꯕꯦꯇꯣꯝꯕꯤ ꯀꯟꯅ ꯄꯣꯠ ꯇꯝꯃꯤ꯫ ꯏꯇꯩꯃ ꯏꯕꯦꯇꯣꯝꯕꯤ ꯃꯥꯒꯤ ꯄꯣꯠꯁꯤ ꯐꯕ꯫ ꯏꯇꯩꯃ ꯁꯟꯙ꯭ꯌꯥ ꯁꯤꯗ ꯂꯩꯖꯔꯦ ꯀꯟꯅ꯫ ꯄꯣꯠꯁꯤ ꯐꯕ ꯏꯇꯩꯃ ꯁꯟꯙ꯭ꯌꯥꯒ ꯏꯇꯩꯃ ꯏꯕꯦꯇꯣꯝꯕꯤꯒ ꯀꯟꯅ ꯍꯣꯠꯅꯔꯤ꯫ ꯁꯣꯝꯗꯅ ꯑꯩꯈꯣꯏꯒꯤ ꯈꯣꯏꯖꯨꯃꯥꯟ ꯏꯆꯤꯟ ꯏꯅꯥꯎ ꯃꯌꯥꯝ ꯁꯣꯝꯗ ꯂꯩꯖꯔꯦ꯫ ꯁꯣꯝꯗꯅ ꯑꯩꯈꯣꯏ ꯏꯆꯟ ꯅꯨꯄꯤ ꯑꯃ ꯁꯣꯝꯗ ꯀꯟꯅ ꯃꯥꯁꯨ ꯀꯟꯅ ꯄꯣꯠꯁꯤ ꯐꯔꯦ꯫ ꯑꯁ꯫ ꯁꯣꯝꯗ ꯑꯩꯈꯣꯏ ꯏꯆꯦ ꯏꯕꯦꯝꯃ ꯁꯤ ꯂꯩꯔꯦ꯫ ꯁꯤꯗ ꯑꯩꯈꯣꯏ ꯏꯇꯩꯃ ꯃꯔꯣꯏ ꯌꯣꯟꯕꯤ ꯏꯇꯩꯃ ꯁꯤ ꯂꯩꯔꯦ꯫ ꯃꯔꯣꯏ ꯅꯥꯀꯨꯞꯄꯤ ꯁꯤ ꯂꯩꯔꯦ꯫ ꯏꯇꯩꯃꯒꯤ ꯂꯣꯏꯕꯨ ꯂꯣꯏꯁꯤꯜꯂ ꯃꯥꯜꯂꯦ ꯑꯩꯈꯣꯏ ꯑꯃ ꯁꯤꯇ꯭ꯔꯤ꯫ ꯑꯩꯈꯣꯏ ꯁꯤꯗꯅꯦ ꯑꯩꯈꯣꯏ ꯏꯅꯦ ꯁꯪꯃꯥꯟꯅꯕꯤ, ꯏꯅꯦ ꯀꯨꯁꯨꯝꯂꯩ ꯁꯤꯗ ꯂꯩꯔꯦ꯫ ꯏꯅꯦ ꯀꯨꯁꯨꯝꯂꯩ ꯀꯩ ꯌꯣꯜꯂꯤꯅꯣ? ꯐꯔꯦ, ꯐꯔꯦ꯫ ꯑꯗꯨ ꯃꯌꯥꯝ ꯍꯧꯖꯤꯛ ꯁꯤꯗꯩꯗ ꯂꯩ ꯃꯌꯥꯝ ꯑꯩꯒꯤ ꯉꯥꯛꯇꯅꯤ, ꯏꯆꯤꯟ ꯏꯅꯥꯎ ꯃꯌꯥꯝ ꯄꯨꯝꯅꯃꯛ꯫ ꯑꯗꯨ ꯄꯣꯠꯁꯤ ꯁꯤꯠꯄ ꯌꯥꯝ ꯋꯥꯠꯂꯦ꯫ ꯑꯗꯨ ꯅꯣꯡ ꯆꯨꯕꯅ ꯃꯔꯝ ꯑꯣꯏꯗꯨꯅ ꯃꯤꯁꯨ ꯄꯣꯠ ꯂꯩꯕ ꯂꯥꯛꯅꯗ꯭ꯔꯦ꯫ ꯑꯗꯨ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯒꯦ꯫ ꯏꯆꯤꯟ ꯏꯅꯥꯎ ꯃꯌꯥꯝ ꯄꯨꯝꯅꯃꯛ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯏꯆꯤꯟ ꯏꯅꯥꯎ ꯃꯌꯥꯝ ꯄꯨꯝꯅꯃꯛꯅ ꯌꯥꯏꯐꯔꯦ꯫